ꯑꯍꯥꯟꯕ ꯃꯛꯇꯗ ꯑꯩꯅ ꯂꯝꯗꯝ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ ꯃꯔꯨꯞ ꯃꯄꯥꯡ ꯁꯥꯇ꯭ꯔ ꯁꯥꯇ꯭ꯔꯤ ꯏꯃꯥ ꯏꯕꯦꯜ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ ꯉꯁꯤ ꯅꯩꯅꯒꯗꯕ ꯑꯁꯤꯅ ꯂꯦꯁꯟ ꯅꯝꯕꯔ 2 ꯑꯥꯇꯞ ꯁꯤꯖꯤꯟꯅꯗꯨꯅ ꯃꯅꯤꯄꯨꯔꯤ ꯂꯣꯜ ꯃꯤꯇꯩꯂꯣꯟ ꯄꯥꯕꯒꯤ ꯃꯇꯥꯡꯗꯅꯤ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯃꯦꯁꯣꯔ ꯑꯗꯨꯗꯤ ꯍꯧꯖꯤꯛ ꯃꯅꯤꯄꯨꯔꯤ ꯂꯣꯜ ꯃꯤꯇꯩꯂꯣꯟ ꯑꯁꯤ ꯄꯥꯅꯕꯒꯤꯗꯃꯛꯇ ꯑꯥꯇꯞ ꯍꯥꯏꯕ ꯆꯩꯊꯞ ꯑꯁꯤ ꯁꯤꯖꯤꯟꯅꯔꯒ ꯃꯇꯧ ꯀꯔꯝ ꯇꯧꯗꯨꯅ ꯄꯥꯒꯗꯒꯦ ꯍꯥꯏꯕ ꯃꯇꯥꯡ ꯑꯗꯣ ꯂꯦꯁꯟ ꯅꯝꯕꯔ 2 ꯑꯁꯤꯗꯩꯗ ꯅꯩꯅꯔꯁꯤ ꯑꯗꯨꯗꯤ ꯑꯍꯥꯟꯕꯗ ꯑꯩꯈꯣꯏꯅ ꯈꯪꯕ ꯗꯔꯀꯥꯔ ꯑꯣꯏꯔꯤꯁꯤ ꯑꯥꯇꯞꯁꯤꯅ ꯇꯣꯉꯥꯟ ꯇꯣꯉꯥꯟꯕ ꯃꯄꯨꯡ ꯃꯌꯦꯛꯁꯤꯗ ꯃꯇꯧ ꯀꯔꯝ ꯇꯧꯅ ꯇꯞꯄꯒ ꯄꯥꯕꯒꯦ ꯍꯥꯏꯕꯒꯤ ꯃꯇꯥꯡꯗ ꯑꯃꯨꯛ ꯍꯥꯏꯖꯔꯛꯀꯦ ꯑꯍꯥꯟꯕꯗ ꯂꯥꯏ आतप ला मीत आतप मा पा आतप पा ना आतप ना चिल आतप चा तिल आतप ता ngौ आतप nga yang आतप या hu आतप ha rai आतप ra ꯁꯨꯃꯥꯏ ꯇꯧꯗꯅ ꯃꯄꯨꯡ ꯃꯌꯦꯛꯁꯤꯡꯗ आतपꯁꯤ ꯇꯞꯄꯒ ꯇꯣꯉꯥꯟ ꯇꯣꯉꯥꯟꯕ ꯈꯣꯟꯊꯣꯛ ꯊꯣꯛꯄꯁꯦ ꯃꯁꯤ ꯍꯥꯏꯖꯔꯕ ꯃꯇꯨꯡꯗ ꯃꯊꯪꯗ ꯋꯥꯔꯗ ꯑꯣꯏꯅ ꯍꯥꯏꯗꯤ ꯋꯥꯍꯩ ꯑꯣꯏꯅ ꯃꯇꯧ ꯀꯔꯝ ꯇꯧꯗꯨꯅ ꯃꯌꯦꯛꯁꯤꯡꯗ आतप ꯇꯞꯂꯒ ꯁꯥꯖꯜꯂꯒ ꯋꯥꯍꯩꯁꯤ ꯄꯥꯒꯗꯒꯦ ꯍꯥꯏꯕꯗꯣ ꯑꯃꯨꯛ ꯅꯩꯅꯔꯁꯤ ꯑꯗꯨꯗꯤ ꯑꯍꯥꯟꯕꯗ ꯉꯥ ꯆꯥꯁꯤ 이마나 하이 하요 시대이다 빠져게 시대이다 ngâu आतप nga चासी चिल आतप चा सम इनप सी चासी इमाना ई मीर आतप मा इमा ना आतप ना इमाना हाय हु आतप हा ई लोसुम मरी हाय अने सुमाइना पागनी मथंग अमुक मपाका खा पाजरके पारा पासी पाबना हाय पारा पा आतप पा राय आतप रा पारा पासी पा आतप पा सम इनप सी पासी पाबना पा आतप पा बान बा पाबा ना आतप ना पाबना हाय हु आतप हा ई लोसुम मरी हाय सुमाय तौदना मथंग मथंग पागनी अदु मखा ताबा अमुक पाथजरके इमा पाबा युमदा लाई इमा ई मिट आतप मा पाबा पा आतप पा बा आतप बा पाबा युमदा yang unap yu mit lonsum yum dil na da yumda lai lai atap la kok lonsum la i la i sidadi lonsum nate mathak sidadi lonsum oiba tadana para yamna pari tadana til atap ta dil na da tada na atap na tadana para pa atap pa rai atap ra para yamna yang atap ya milonsum yam na yamna pari pa atap pa rai inap ri pari ꯑꯗꯤ ꯁꯤꯗꯩꯗ ꯌꯦꯡꯒꯗꯕ ꯑꯃꯅ ꯃꯈꯥꯗ ꯃꯇꯧ ꯀꯔꯝ ꯇꯧꯗꯨꯅ ꯃꯌꯦꯛꯁꯤꯡ ꯑꯁꯦ ꯋꯥꯍꯩ ꯑꯣꯏꯅ ꯁꯥꯖꯟꯅꯩ ꯍꯥꯏꯕꯒꯤ ꯃꯇꯥꯡꯗ ꯁꯝꯂꯞꯄ ꯆꯥꯎꯔꯥꯛꯄ ꯑꯃ ꯍꯥꯏꯖꯒꯦ ꯁꯤꯗꯩꯗ ꯑꯩꯈꯣꯏꯅ ꯅꯤꯡꯁꯤꯡꯒꯗꯕꯗꯤ ꯇꯣꯟ ꯇꯥꯏꯞ ꯁꯤꯗꯩꯗ ꯃꯈꯜ ꯑꯍꯨꯝ ꯊꯣꯛꯅ ꯂꯩ ꯐꯣꯂꯤꯡ ꯇꯣꯟ ꯍꯥꯏꯕ ꯑꯃ ꯂꯦꯕꯦꯜ ꯇꯣꯟ ꯍꯥꯏꯕ ꯑꯃ ꯔꯥꯏꯖꯤꯡ ꯇꯣꯟ ꯑꯃ ꯐꯣꯂꯤꯡ ꯇꯣꯟ ꯁꯤꯗꯩꯗ ꯃꯤꯇꯩꯂꯣꯟꯗ ꯍꯥꯏꯔꯒ ꯃꯅꯤꯄꯨꯔꯤ ꯂꯣꯟꯗ ꯍꯥꯏꯔꯒ ꯑꯔꯨꯝꯕ ꯈꯪꯅꯕ ꯍꯥꯏꯕ ꯇꯥꯔꯦ ꯂꯦꯕꯦꯜ ꯇꯣꯟ ꯍꯥꯏꯔꯒꯅ ꯃꯌꯥꯏ ꯑꯣꯏꯅ ꯈꯪꯅꯕ ꯍꯥꯏꯇꯥꯔꯦ ꯔꯥꯏꯖꯤꯡ ꯇꯣꯟ ꯍꯥꯏꯔꯒꯅ 시다 아양바 하이타레 아도 아탑키다먹다디 폴링 톨 레벨 톨 아무루 라이징 톤 하이타레 아룸바 마야이 오이바 아양바 하이나 스마트로가 어훔 톡나 시진네제 시데다 이코나 칸가다버디 꼭삼 라이 시진나두나 아탑 시진나두나 와하이 빠바 마tamda 아이코나 마풍 마에 꼭삼 라 해비지 마지 마풍 파나 칸바타이 아탑 하이비지 마주 마풍 파나 한바 칸바타이 아두나
ꯀꯣꯛ ꯁꯝ ꯂꯥꯏ ꯃꯤꯠ ꯄꯥ ꯅꯥ ꯆꯤꯜ ꯇꯤꯜ ꯈꯧ ꯉꯧ ꯊꯧ ꯋꯥꯏ ꯌꯥꯡ ꯍꯨ ꯎꯟ ꯏ ꯐꯝ ꯑꯇꯤꯌꯥ ꯍꯥꯏꯔꯤꯕꯁꯤꯡ ꯑꯗꯩ ꯒꯣꯛ ꯖꯝ ꯔꯥꯏ ꯕꯥ ꯖꯤꯜ ꯗꯤꯜ ꯒꯧ ꯗꯧ ꯚꯝ ꯍꯥꯏꯔꯤꯕ ꯃꯄꯨꯡ ꯃꯌꯦꯛꯁꯤꯡ ꯑꯁꯦ ꯂꯣꯏꯅꯃꯛ ꯈꯪꯕ ꯑꯃ ꯆꯪꯉꯤ ꯑꯗꯨꯒ ꯆꯩꯇꯞ ꯃꯌꯦꯛꯁꯨ ꯑꯥꯇꯞꯁꯤꯁꯨ ꯈꯪꯕ ꯑꯃ ꯆꯪꯉꯤ ꯑꯇꯩꯁꯤꯅ ꯀꯣꯟꯅ ꯅꯩꯅꯔꯛꯀꯅꯤ ꯑꯗꯨꯕꯨꯁꯨ ꯄꯨꯟꯅ ꯄꯥꯖꯔꯛꯀꯦ ꯑꯥꯇꯞ ꯃꯔꯤ ꯏꯅꯞ ꯂꯨꯝ ꯑꯥꯇꯞ ꯂꯨꯝ ꯏꯅꯞ ꯂꯨꯝ ꯎꯅꯞ ꯂꯨꯝ ꯌꯦꯠꯅꯞ ꯂꯨꯝ ꯆꯩꯅꯞ ꯂꯨꯝ ꯑꯣꯠꯅꯞ ꯂꯨꯝ ꯁꯧꯅꯞ ꯂꯨꯝ ꯅꯨꯡꯂꯨꯝ ꯍꯥꯏꯗꯤ ꯅꯨꯡꯗ ꯂꯨꯝ ꯍꯥꯞꯆꯤꯜꯂꯒ ꯅꯨꯡꯂꯨꯝ ꯑꯗꯩ ꯉꯧꯂꯨꯝ ꯍꯥꯏꯔꯒꯅ ꯉꯧꯗ ꯂꯨꯝ ꯍꯥꯞꯆꯤꯜꯂꯒ ꯉꯧ ꯂꯣꯟꯁꯨꯝꯁꯦ ꯁꯤꯗꯩꯗ ꯂꯨꯝ ꯍꯥꯞꯆꯤꯜꯂꯒ ꯉꯧꯂꯨꯝ ꯍꯥꯏꯇꯥꯔꯦ ꯁꯣꯝꯗ ꯑꯃꯨꯛ ꯁꯨꯃꯥꯏꯅ ꯁꯤꯖꯤꯟꯅꯕꯩ ꯋꯥꯅꯤ ꯃꯊꯪꯗ ꯑꯃꯨꯛ ꯔꯥꯏꯖꯤꯡ ꯇꯣꯟꯒꯤꯗ ꯁꯤꯗꯤ ꯑꯥꯇꯞ ꯏꯅꯞ ꯎꯅꯞ ꯌꯦꯠꯅꯞ ꯆꯩꯅꯞ ꯑꯣꯅꯞ ꯁꯧꯅꯞ ꯅꯨꯡ ꯉꯧ ꯂꯣꯟꯁꯨꯝ ꯁꯨꯃꯥꯏꯅ ꯇꯧꯗꯅ ꯆꯩꯇꯞ ꯃꯌꯦꯛꯁꯨ ꯁꯤꯖꯤꯟꯅꯒꯦ ꯑꯗꯨ ꯂꯦꯁꯟꯁꯤꯒꯤ ꯃꯇꯨꯡ ꯏꯟꯅꯗꯤ ꯄꯔꯥꯁꯤꯒꯤ ꯃꯇꯨꯡ ꯏꯟꯅꯗꯤ ꯑꯣꯡꯂꯤ ꯁꯤꯗꯩꯗ ꯑꯥꯇꯞ ꯁꯤꯖꯤꯟꯅꯕꯁꯦ ꯃꯁꯤ ꯈꯛꯇꯪ ꯑꯩꯒꯤꯅ ꯅꯩꯅꯖꯕꯅꯤ ꯑꯗꯨꯗꯤ ꯉꯁꯥꯏ ꯄꯥꯈꯤꯕꯗꯣ ꯃꯊꯪ ꯃꯊꯪ ꯅꯩꯅꯔꯕꯅꯤ나 ꯑꯩꯈꯣꯏꯅ ꯈꯪꯒꯗꯕ ꯑꯃꯗꯤ ꯁꯤꯗꯩꯗ ꯌꯦꯡꯕꯤꯌꯣ ꯃꯊꯪ ꯃꯊꯪ ꯅꯩꯅꯖꯔꯤꯁꯤ ꯁꯤꯗꯩꯗ ꯅꯣꯠ ꯍꯥꯏꯕꯗ ꯁꯤꯗꯩꯗ ꯅꯝꯕꯔ 1 ꯁꯤꯗꯩꯗ ꯌꯥꯎꯔꯤꯕꯁꯤ ꯀꯃꯥꯏ ꯄꯥꯒꯗꯒꯦꯗ ꯏ ꯂꯣꯟꯁꯨꯝ ꯃꯔꯤꯛ ꯍꯥꯏꯕ ꯁꯤꯒꯤ 이 론숨 머릭 하나 빠가니 시기지 시는 머릭 하나 빠바 아이디 잉글리시 하르가 도 하이버 따래 이 론숨 머릭 하나 빠가니 시리다나 아다 마탕다 넘버 2기 에다 시리다 아파이바 하이페 나마 하피지 에가 마네 2다 하피지 에가 마나 하이타르 시리다 지 에가 마네 아파이바 하이픈 게주 에가 지 마네 마탕다 넘버 3다 시나 시리다 아이지다 마탁다 아파이바 लेकिन हापगा मशीना लुम हापीजिना कइनोदा फॉलिंग टोन ऑफ आई यदि इलोन सुंगी सिदेदा यावरिबसे नंबर 3 दा यावरिबसे मसी अरुम खंगनबनी मथंगदा अमु नंबर सोंगिदा 1 गिदा सिना कमाय फॉलिंग टोन ऑफ ई गी फॉलिंग टोन ओइबा सिना नंबर 4 दा सेटअप की फॉलिंग टोन येता लुम हापी हैब येता लुम हापी जिंगे मसीबु करी कवेदा सेटअप की फॉलिंग टोन सिदेदा हापी जिना सिदेदा इसिना मरी कवी सिना मै अमा सिनबगी वानी रिप्रेजेंट तब महु बई वानी नंबर 5 दा फॉलिंग टोन ओ हाजिना करी मानरे अरुम मानरे नंबर 6 दा राइजिंग टोन हाइबजिना अयांगबगा मानरे नंबर 7 गा 8 का 9 गजे हादि 7 ने 8 ने 9 ने सिदेदा हापी बजे सिदेदा आतप हापी बजे सिदेदा आतप सिदि यावरी बसे करिनो हाइबदा नापु खंगनबा हाइदि इंग्लिश हाइरगा केस खंगनबा अदुगी लोनचट पथा लोनचुम पथा अदो हापसबनी ngasigiदी नैनजबा असि हाइदि आतप सिजिनरगा मपुंगमेक्ता आतप सिजिनरगा नैनबा परासे मतांग असिदा लोइजरे चैनल असिगी ममिंगना मणिपुर लैंग्वेज फीचर आयाकी मिंगना ngang प्रेमेसोर मसिदा लेबाकी अखंगाई मयामना खंगदबा नत्रगा अवाटप यारप मतमदा अइंगोंदा हाइबिरउ मणिपुर की इरैबा इरमदम सना लेबा कंगलैपाकी वांगमदा लैखरबा इचिल इनाउसिंगसु अवाट अपा हाइबिरउ हराउना याजगनी अवाट अपा सेमदोकमिनदुना अफबा अचुंबा मितैमे अदो नैनजबा असिदा अवाट अपा हापिरपदा आइना हराउ नक्सिनजगनी ngasigiदी matang asida loisinjare